ꯑꯁꯤꯁꯦ ꯍꯪꯒꯥꯝ ꯑꯁꯤꯟꯕꯤꯅꯤ ꯁꯤ ꯉꯥ ꯃꯆꯥꯒ ꯊꯣꯡꯉꯁꯨ ꯆꯥꯕ ꯌꯥꯝꯅ ꯍꯥꯎꯕꯅꯤ ꯌꯥꯝ ꯐꯖꯅ ꯄꯥꯜꯂꯤꯌꯦ ꯏꯅꯝꯃ ꯁꯤꯒꯅ ꯃꯔꯨ ꯆꯪꯉꯦꯗꯤ ꯍꯪꯒꯥꯝ ꯑꯁꯤꯟꯕꯤꯒꯤ ꯍꯥꯎꯕꯅꯤ ꯉꯥ ꯃꯆꯥꯒ ꯊꯣꯡ ꯆꯥꯕ ꯌꯥꯝꯅ ꯀꯥꯡꯁꯣꯏꯗꯁꯨ ꯊꯥꯛꯄ ꯍꯥꯎꯏ ꯅꯠꯇ꯭ꯔꯣ ꯁꯥꯔ ꯀꯥꯡꯁꯣꯏ ꯆꯥꯕꯁꯨ ꯌꯥꯝꯅ ꯍꯥꯎꯏ ꯉꯥ ꯁꯤꯒꯩꯁꯤꯅ ꯃꯆꯥꯒ ꯀꯩꯅꯣ ꯊꯣꯡ ꯆꯥꯔꯁꯨ ꯍꯥꯎꯏ ꯀꯔꯤ ꯍꯥꯏꯕ ꯁꯤꯒꯩꯁꯤꯅ ꯃꯅꯤꯄꯨꯔ ꯍꯋꯥꯏ ꯍꯥꯏꯗ꯭ꯔꯣ ꯃꯅꯤꯄꯨꯔ ꯍꯋꯥꯏ ꯑꯃꯨꯕꯤ ꯍꯋꯥꯏ ꯃꯨꯕꯤ ꯍꯋꯥꯏ ꯃꯨꯕꯤ ꯃꯄꯥꯟ ꯐꯖꯅ ꯁꯥꯔꯦ ꯑꯣ ꯈꯔ ꯄꯥꯜꯂꯤꯅꯦ ꯇꯨ ꯄꯥꯜꯂꯤ ꯃꯆꯥ ꯃꯆꯥ ꯌꯥꯝ ꯐꯩꯌꯦ ꯏꯅꯝꯃ ꯅꯣꯏ ꯍꯤꯡꯒꯣꯜꯁꯦ ꯁꯤ ꯆꯦꯡꯒ꯭ꯔꯨꯞ ꯃꯆꯥꯁꯤꯡꯁꯦ ꯁꯤ ꯀꯥꯡꯁꯣꯏ ꯆꯥꯗꯣꯏꯅꯦꯕ ꯁꯤꯗꯩꯗꯤ ꯌꯥꯝ ꯄꯥꯝꯃꯤ ꯁꯤꯒꯤ ꯆꯦꯡꯒ꯭ꯔꯨꯞꯁꯦ ꯀꯥꯡꯁꯣꯏ ꯃꯌꯥꯝ ꯀꯔꯤ ꯍꯥꯏꯕ ꯈꯪꯗꯦ ꯃꯅꯥ ꯑꯩꯗꯤ ꯁꯤꯁꯦ ꯀꯔꯤ ꯍꯥꯏꯒꯦ ꯏꯅꯝꯃ ꯁꯤ ꯆꯦꯡꯒ꯭ꯔꯨꯞ ꯍꯥꯏ ꯅꯠꯇ꯭ꯔꯣ ꯃꯆꯥꯁꯦ ꯆꯦꯡꯒ꯭ꯔꯨꯞ ꯃꯆꯥ ꯑꯗꯨꯗꯒꯤ ꯂꯩꯕꯥꯛ ꯆꯦꯡꯒ꯭ꯔꯨꯞ ꯍꯥꯏ ꯑꯗꯨꯗꯒꯤ ꯁꯤꯅ ꯃꯣꯟꯖꯥꯎꯕꯤ ꯑꯩꯗꯤ ꯀꯥꯡꯁꯣꯏ ꯆꯥꯕ ꯌꯥꯝꯅ ꯍꯥꯎꯏ ꯑꯗꯨ ꯃꯌꯥꯝꯅ ꯁꯤꯁꯦ ꯆꯥꯏ ꯆꯥꯗꯦ ꯍꯥꯎꯏ ꯍꯥꯎꯇꯦꯗꯣ ꯀꯣꯃꯦꯟꯇ ꯍꯥꯏꯕꯤꯔꯝꯃꯨ ꯑꯩꯗꯤ ꯌꯥꯝ ꯄꯥꯝꯃꯤ ꯁꯤꯁꯦ ꯀꯥꯡꯁꯣꯏ ꯆꯥꯕ ꯌꯥꯝ ꯍꯥꯎꯏꯌꯦ ꯁꯤ ꯆꯦꯡꯒ꯭ꯔꯨꯞꯁꯦ ꯃꯌꯥꯝ ꯄꯥꯜꯂꯤꯌꯦ ꯏꯅꯝꯃ ꯃꯣꯏ ꯍꯤꯡꯒꯣꯜꯁꯤꯒ ꯆꯦꯡꯒ꯭ꯔꯨꯞꯀ ꯃꯣꯟꯖꯥꯎꯕꯤꯒ ꯌꯥꯝ ꯃꯥꯏꯔꯦꯟ ꯃꯌꯥꯝ ꯃꯄꯥꯟ ꯁꯥꯔꯤꯅꯤ ꯏꯅꯝꯃ ꯄꯥꯟꯁꯨ ꯄꯥꯜꯂꯤꯅꯦ ꯃꯥꯏꯔꯦꯟꯗꯨ ꯃꯥꯏꯔꯦꯟ ꯃꯄꯥꯟ ꯌꯥꯝ ꯁꯥꯔꯦ ꯁꯤꯒꯁꯨ ꯆꯦꯡꯒ꯭ꯔꯨꯞ ꯃꯆꯥ ꯃꯌꯥꯝ ꯍꯧꯔꯤꯅꯦ ꯃꯥꯏꯔꯦꯟ ꯃꯅꯨꯡꯁꯤꯒ ꯃꯣꯟꯖꯥꯎꯕꯤꯒ ꯃꯥꯏꯔꯦꯟ ꯑꯆꯧ ꯄꯥꯜꯂꯤꯅꯦ ꯃꯌꯥꯝ ꯑꯗꯨ ꯃꯌꯥꯝ ꯄꯥꯜꯂꯤꯅꯦ ꯃꯥꯏꯔꯦꯟ ꯁꯤꯒꯁꯨ ꯄꯥꯜꯂꯤ ꯃꯥꯏꯔꯦꯟꯅ ꯊꯜꯂꯤꯅꯦ ꯍꯥꯎꯅꯤ ꯃꯥꯏꯔꯦꯟꯁꯦ ꯃꯥꯏꯔꯦꯟꯅ ꯊꯜꯂꯦ ꯁꯤꯒꯁꯨ ꯆꯦꯡꯒ꯭ꯔꯨꯞ ꯃꯅꯨꯡꯗ ꯃꯌꯥꯝ ꯄꯥꯜꯂꯤꯅꯦ ꯆꯦꯡꯒ꯭ꯔꯨꯞ ꯃꯆꯥꯁꯦ ꯆꯦꯡꯒ꯭ꯔꯨꯞ ꯃꯆꯥ ꯁꯒꯅ ꯐꯩꯅꯦ ꯃꯅꯥꯗꯨ ꯃꯅꯥ ꯄꯥꯛꯏ ꯆꯦꯡꯒ꯭ꯔꯨꯞ ꯃꯆꯥ ꯃꯌꯥꯝ ꯄꯥꯜꯂꯤ ꯁꯤꯒꯁꯨ ꯃꯣꯟꯖꯥꯎꯕꯤꯁꯨ ꯄꯥꯜꯂꯤ ꯃꯅꯨꯡꯗ ꯃꯣꯟꯖꯥꯎꯕꯤ ꯐꯖꯅ ꯄꯥꯜꯂꯝꯈꯤꯕꯒꯤ ꯋꯥꯅꯤ ꯆꯦꯡꯒ꯭ꯔꯨꯞ ꯃꯆꯥꯁꯦ ꯀꯌꯥꯝ ꯐꯖꯅ ꯄꯥꯟꯈ꯭ꯔꯅꯤ ꯍꯦꯛꯄꯤꯗꯅ ꯃꯌꯥꯝ ꯃꯄꯥꯟ ꯇꯝꯃꯦ ꯃꯄꯥꯟ ꯃꯌꯥꯝ ꯑꯃ ꯍꯦꯛꯇꯅ ꯁꯣꯝꯗꯁꯨ ꯃꯅꯨꯡꯗ ꯃꯌꯥꯝ ꯄꯥꯜꯂꯤꯅꯦ ꯆꯦꯡꯒ꯭ꯔꯨꯞ ꯀꯩꯀꯩ ꯁꯤꯅ ꯉꯥꯟꯅ ꯆꯥꯕꯤ ꯏꯅꯝꯃ ꯉꯥꯟ ꯆꯥꯕꯤꯁꯦ ꯍꯦꯛꯄ ꯌꯥꯔꯦꯅꯦ ꯂꯤꯒꯤ ꯇꯥꯔꯦ ꯃꯌꯥꯝ ꯄꯥꯜꯂꯦ ꯉꯥꯟ ꯆꯥꯕꯤ इनमें आधा मल्टीटू मंजावी करी मंजावीगा चंगरुका मोगी चिचे दा जारीबोन मोई चिचे ले याबदुगा हापकनी हाइना जारीबोन नदी चिचे लेते हाइरे मोई चिचे गी जुमदुगा खरा हापिरा वाइदना हे इनमन अभी म्याम हौरी जेंग तार जना थबी मपन म्याम सारी थबी अभी म्याम से सूरज पोच हमको पगल कदा होइने म्याम पालीने मोटर गसे फैनी दु मोटर मपन फजन सारे पोचिंग से लोइना कंगले मोटर पाले नि दु मोटर ट्रक म्याम पाले दु आदा सु पाले मोटर म्याम माइरेन दि फजन पाले माइरेन फजन तम्मे कई कांगकुई चानाबकी मनब लोइरे बा मोय फदिगो मुचुंग मपान क्याम फजन सारनु हंगाम चु मपान सार
खामें असिनबꯁꯨ खरा हे सिजु कांसोइदा खरा थाकनी थबी पाल्यावा थबी पालमसे जेंगुगे इनमसु ममांग चथे थबी से सिंगा पालदि फजना पांगनी ओ थबी पिक पिक नदी तमने तू इसिंग खतंग हापदिने फजना पांगनी तू थबी मचम तमने तू थबी मचम तमने पाली दु तो पान ब्रो दोंदर इसिंग खतंग हापदि पुरा लोइना पांगनी ओ सगमसु पादे सिदी हेक यारे दु सी हेक जारे दु दी गितारे सी हे ओनी नमा सी हेक जारे पाल के मत सगमसु पाल सिदी खतंग सी दे जो पाली मचा मचा चावरी से एकरी तंग कारब साइ तो यामना साइबा हिंगुन की पचई हेक लोरे हुति लोरे जुन चलनी कांग सोइ तौरगे हुति नाना चाबजे क्या फजना पान गरनी सोंदा अलीबा म्याम पाली मनगुंदा आइसु हेक जाउबी ये इना मामा मथंता हेक पसे ngамद्रे जामना पाल्याबा ngan चाबी से हाइफे जामी सोंदसु पाली ngan चाबी म्यामा Sila sumyang pale ngan cabi lo pale libu lire hektana myam pan man pali myam siang me am pali ngan cabi na thalle dhona pali jumne ambo hek pidana loina lire thumong me hik liaba tai chu palori waman nei hek ko ngamak tare thumong me he dum lai